Hello everyone, welcome to North East Window News Analysis. ꯉꯁꯤ ꯑꯩꯈꯣꯏꯒꯤ ꯃꯥꯂꯦꯝ ꯑꯃꯗꯤ ꯅꯦꯁꯅꯦꯜꯒꯤ ꯑꯣꯏꯕ ꯄꯥꯎꯆꯦꯁꯤꯡꯗ ꯑꯃꯗꯤ ꯃꯦꯗꯤꯌꯥꯁꯤꯡꯅ ꯃꯅꯤꯄꯨꯔꯒꯤ ꯑꯣꯏꯕ ꯀꯔꯤ ꯀꯔꯤ ꯄꯥꯎꯁꯤꯡ ꯀꯚꯔꯦꯖ ꯇꯧꯔꯤꯕꯒꯦ ꯑꯃꯗꯤ ꯑꯩꯈꯣꯏꯒꯤ ꯃꯅꯤꯄꯨꯔꯒꯤ ꯑꯣꯏꯕ ꯄꯥꯎꯆꯦꯁꯤꯡꯗ ꯀꯔꯤ ꯀꯔꯤ ꯄꯥꯎꯁꯤꯡ ꯌꯥꯎꯔꯤꯕꯒꯦ ꯍꯥꯏꯕꯒꯤ ꯃꯇꯥꯡꯗ ꯈꯟꯅ ꯅꯩꯅꯅꯕꯒꯤꯗꯃꯛꯇ ꯑꯩꯈꯣꯏꯒꯤ ꯁ꯭ꯇꯨꯗꯤꯑꯣ ꯑꯁꯤꯗ ꯂꯦꯡꯁꯤꯟꯕꯤꯗꯨꯅ ꯂꯩꯕꯤꯔꯤꯕ ꯑꯁꯦ ꯑꯩꯈꯣꯏꯒꯤ ꯑꯣꯖꯥ MD ꯔꯍꯥꯎꯗꯤꯟ, ꯁꯣꯁꯤꯌꯦꯜ ꯑꯦꯛꯇꯤꯚꯤꯁ꯫ ꯑꯣꯖꯥꯕꯨ ꯑꯍꯥꯟꯕꯃꯛꯇꯗ ꯑꯩꯈꯣꯏꯒꯤ ꯅꯣꯔꯠ ꯏꯁ ꯋꯤꯟꯗꯣꯒꯤ ꯃꯥꯏꯀꯩꯗꯒꯤ ꯇꯔꯥꯝꯅ ꯑꯣꯛꯆꯔꯤ ꯑꯣꯖꯥ꯫ Thank you. ꯑꯣꯖꯥ, ꯑꯩꯈꯣꯏ ꯑꯍꯥꯟꯕꯗ ꯑꯩꯈꯣꯏꯒꯤ ꯃꯅꯤꯄꯨꯔꯒꯤ ꯑꯣꯏꯕ ꯄꯥꯎꯁꯤꯡ ꯀꯔꯤ ꯀꯔꯤ ꯅꯦꯁꯅꯦꯜ ꯑꯃꯗꯤ ꯏꯟꯇꯔꯅꯦꯁꯅꯦꯜ ꯃꯦꯗꯤꯌꯥꯁꯤꯡꯅ ꯀꯚꯔꯦꯖ ꯇꯧꯔꯤꯕꯒꯦ ꯍꯥꯏꯕꯒꯤ ꯃꯇꯥꯡꯗ ꯂꯥꯛꯆꯔꯒ ꯑꯣꯖꯥ, ꯑꯩꯈꯣꯏꯒꯤ ꯍꯤꯟꯗꯨꯁꯇꯥꯟ ꯇꯥꯏꯝꯁꯇ ꯌꯥꯎꯔꯤꯕꯁꯦ "Supreme Court issues direction for places of worship in Manipur" ꯍꯥꯏꯔꯤ ꯑꯣꯖꯥ꯫ ꯃꯁꯤꯒꯤ ꯃꯇꯥꯡꯗ ꯑꯣꯖꯥꯒꯤ ꯑꯣꯏꯕ ꯃꯣꯠ ꯈꯔ ꯊꯝꯕꯤꯌꯨ ꯑꯣꯖꯥ꯫ ꯌꯥꯝ ꯅꯨꯡꯉꯥꯏꯖꯩ꯫ ꯑꯩꯈꯣꯏꯅ ꯉꯁꯤꯒꯤ ꯅꯣꯔꯠ ꯏꯁ ꯋꯤꯟꯗꯣꯒꯤ ꯊꯣꯡꯗ ꯂꯦꯞꯄꯒ ꯑꯩꯈꯣꯏꯅ ꯃꯅꯤꯄꯨꯔꯒꯤ ꯃꯤꯌꯥꯝ ꯑꯃꯗꯤ ꯅꯣꯔꯠ ꯏꯁꯀꯤ ꯃꯤꯌꯥꯝꯒ ꯄꯨꯟꯅ ꯑꯩꯈꯣꯏ ꯄꯨꯟꯅ ꯈꯟꯅ ꯅꯩꯅꯕꯒꯤ ꯇꯥꯟꯖꯥ ꯑꯃꯗ ꯅꯣꯔꯠ ꯏꯁꯅ ꯑꯩꯈꯣꯏꯒꯤ ꯁꯤꯒꯨꯝꯕ ꯈꯨꯗꯣꯡꯆꯥꯕ ꯑꯃ ꯄꯤꯕꯤꯕꯒꯤꯗꯃꯛ ꯅꯣꯔꯠ ꯏꯁ TVꯕꯨꯁꯨ ꯑꯩꯅ ꯑꯩꯈꯣꯏ ꯊꯥꯒꯠꯆꯩ, ꯂꯣꯏꯅꯅ ꯇꯔꯥꯝꯅ ꯑꯣꯛꯆꯩ꯫ ꯑꯗꯨꯒ ꯇꯥꯟꯖꯥꯁꯤ ꯐꯪꯍꯟꯕꯤꯕꯒꯤꯗꯃꯛ ꯇꯦꯛꯅꯤꯀꯦꯜꯒꯤ ꯃꯤꯑꯣꯏꯁꯤꯡꯕꯨꯁꯨ ꯑꯩꯅ ꯊꯥꯒꯠꯆꯕ ꯐꯣꯡꯗꯣꯛꯆꯩ꯫ ꯂꯣꯏꯅꯅ ꯑꯩꯈꯣꯏ ꯃꯤꯌꯥꯝꯗ ꯑꯩꯅ ꯃꯁꯤꯒꯤ ꯃꯇꯥꯡꯗ ꯃꯣꯠ ꯈꯤꯇꯪ ꯊꯝꯖꯅꯤꯡꯕꯁꯤ, ꯍꯟꯗꯛꯀꯤ ꯁꯨꯄ꯭ꯔꯤꯝ ꯀꯣꯔꯠꯅ ꯄꯤꯔꯛꯏꯕ ꯍꯟꯗꯛꯀꯤ ꯔꯨꯂꯤꯡ ꯑꯁꯤꯃꯛꯇꯤ ꯑꯩꯈꯣꯏꯒꯤ ꯃꯤꯌꯥꯝꯒꯤ ꯑꯣꯏꯅ ꯌꯥꯝ ꯂꯥꯏꯕꯛ ꯐꯕ ꯑꯗꯨꯒꯨꯝꯕ ꯇꯥꯟꯖꯥ ꯑꯃꯅꯤ ꯍꯥꯏꯅ ꯑꯩ ꯍꯥꯏꯖꯅꯤꯡꯏ꯫ ꯃꯁꯤꯗ ꯌꯥꯝꯅ ꯍꯦꯟꯅ ꯁꯤꯡꯊꯥꯅꯤꯡꯉꯥꯏ ꯑꯣꯏꯅ ꯑꯩ ꯌꯥꯝ ꯅꯨꯡꯉꯥꯏꯖꯔꯤꯕ ꯋꯥꯐꯝꯗꯤ, ꯑꯩꯈꯣꯏꯒꯤ ꯀꯥꯡꯂꯣꯟ ꯆꯨꯝꯗꯕ ꯃꯑꯣꯡꯗ ꯑꯇꯣꯞꯄꯒꯤ ꯂꯝ ꯈꯣꯞꯆꯤꯟꯗꯨꯅ ꯂꯩꯁꯤꯟꯕꯒꯤ ꯃꯇꯥꯡ ꯑꯃ ꯑꯩꯈꯣꯏ ꯁꯨꯄ꯭ꯔꯤꯝ ꯀꯣꯔꯠꯅ ꯃꯁꯤꯗꯩꯗ ꯑꯩꯈꯣꯏ ꯀꯣꯠ ꯇꯧꯔꯒ ꯌꯥꯎꯔꯤ꯫ ꯃꯁꯤꯃꯛꯇꯤ ꯌꯥꯝꯅ ꯑꯐꯕ ꯈꯨꯗꯝꯅꯤ꯫ ꯑꯗꯨꯅ ꯃꯁꯤꯃꯛꯇꯤ ꯑꯩꯅ ꯃꯇꯥꯡꯁꯤꯗ ꯑꯩꯒꯤ ꯃꯣꯠ ꯄꯤꯖꯅꯤꯡꯕꯁꯤ, ꯑꯩꯈꯣꯏ ꯇꯧꯍꯩꯗꯕ ꯊꯕꯛꯁꯤꯡꯗꯤ ꯇꯧꯗꯕꯅ ꯐꯩ꯫ ꯃꯤꯒꯤ ꯂꯝꯕꯨ ꯑꯩꯒꯤ ꯂꯝꯅꯤ, ꯃꯤꯒꯤ ꯌꯨꯝꯕꯨ ꯑꯩꯒꯤ ꯌꯨꯝꯅꯤ ꯍꯥꯏꯅ ꯂꯩꯔꯨꯔꯒꯗꯤ ꯃꯁꯦ ꯃꯤꯅꯁꯨ ꯌꯥꯔꯣꯏ, ꯏꯁꯣꯔꯅꯁꯨ ꯌꯥꯔꯣꯏ, ꯀꯅꯥꯝꯇꯅ ꯌꯥꯗꯧ ꯃꯥꯟꯗꯦ꯫ ꯁꯤꯒꯨꯝꯕ ꯇꯧꯍꯩꯗꯕ ꯊꯕꯛꯇꯤ ꯇꯧꯗꯕꯅ ꯐꯩ ꯍꯥꯏꯕ ꯁꯨꯃꯥꯏꯅ ꯑꯩ ꯊꯝꯖꯒꯦ꯫ ꯌꯥꯝ ꯅꯨꯡꯉꯥꯏꯕ ꯋꯥꯐꯝꯅꯤ ꯑꯣꯖꯥꯅ ꯍꯥꯏꯕꯤꯔꯤꯕꯁꯤꯁꯨ, ꯍꯥꯏꯕꯗꯤ ꯑꯩꯈꯣꯏ ꯏꯁꯥꯒꯤ ꯑꯣꯏꯕ, ꯏꯁꯥꯒꯤ ꯂꯟꯗꯨ ꯅꯠꯇꯕ ꯃꯤꯒꯤ ꯂꯟꯗꯨꯕꯨ ꯃꯨꯜꯂꯒ ꯑꯩꯒꯤ ꯏꯁꯥꯒꯤꯅꯤ ꯍꯥꯏꯕꯁꯦ ꯁꯨꯡꯌꯥ ꯌꯥꯔꯣꯏ ꯍꯥꯏꯕꯗꯨꯅꯤ ꯑꯣꯖꯥꯅ ꯍꯥꯏꯕꯤꯔꯤꯕꯁꯤ꯫ ꯑꯣꯖꯥ, ꯅꯥꯀꯟ ꯑꯃꯔꯣꯝꯗ ꯂꯥꯛꯆꯔꯒ ꯑꯩꯈꯣꯏꯒꯤ ꯀꯩꯅꯣꯁꯤꯅ, ꯑꯩꯈꯣꯏꯒꯤ ꯃꯅꯤꯄꯨꯔꯁꯤꯗ ꯊꯣꯛꯏꯕ ꯏꯔꯥꯡ ꯑꯁꯤꯅ ꯃꯔꯝ ꯑꯣꯏꯔꯒ ꯑꯩꯈꯣꯏꯒꯤ ꯅꯥꯀꯟ ꯑꯅꯤꯃꯛꯀꯤ ꯑꯣꯏꯕ ꯆꯔꯆ ꯑꯃꯗꯤ ꯑꯩꯈꯣꯏꯒꯤ ꯂꯥꯏꯅꯤꯡꯒꯤ ꯇꯦꯝꯄꯜ ꯀꯩꯀꯥ ꯃꯌꯥꯝ ꯑꯃ ꯃꯩ ꯊꯥꯗꯣꯛꯄ ꯈꯣꯠꯇꯣꯛꯄ ꯃꯌꯥꯝ ꯑꯃ ꯌꯥꯎꯈ꯭ꯔꯦ꯫ ꯃꯁꯤꯁꯦ ꯑꯩꯈꯣꯏꯒꯤ ꯍꯧꯖꯤꯛꯀꯤ ꯁꯨꯄ꯭ꯔꯤꯝ ꯀꯣꯔꯠꯁꯤꯅ ꯊꯥꯗꯣꯛꯏꯕ ꯈꯣꯠꯂꯤꯕ ꯃꯌꯥꯝꯁꯦ ꯂꯤꯁ ꯑꯃ ꯐꯖꯅ ꯁꯦꯝꯒꯠꯂꯒ ꯑꯩꯈꯣꯏ ꯄꯨꯈꯠꯄꯤꯗꯨꯅ ꯁꯨꯄ꯭ꯔꯤꯝ ꯀꯣꯔꯠꯇ ꯊꯥꯒꯠꯄꯤꯔꯛꯎ, ꯑꯃꯗꯤ ꯍꯧꯖꯤꯛ ꯍꯧꯖꯤꯛ ꯀꯩꯅꯣ ꯑꯗꯨꯝ ꯊꯨꯒꯥꯏꯗꯅ ꯂꯩꯔꯤꯕꯈꯩꯁꯤꯕꯨ ꯆꯦꯛꯁꯤꯟꯅ ꯉꯥꯛ ꯁꯦꯟꯅꯕꯒꯤꯗꯃꯛꯇ ꯑꯩꯈꯣꯏꯒꯤ ꯁꯨꯄ꯭ꯔꯤꯝ ꯀꯣꯔꯠꯁꯤꯅ ꯍꯥꯏꯔꯛꯏ꯫ ꯑꯣꯖꯥ, ꯃꯁꯤꯒꯤ ꯂꯧꯈꯠꯂꯛꯏꯕ ꯈꯣꯡꯊꯥꯡꯁꯦ ꯃꯁꯤꯗꯤ ꯑꯐꯕꯅꯦꯅ ꯈꯟꯕꯤꯕ꯭ꯔꯥ? ꯑꯣꯖꯥꯅ ꯃꯁꯤꯒꯤ ꯃꯇꯥꯡꯗꯗꯤ ꯀꯔꯤ ꯀꯔꯤ ꯃꯣꯠꯁꯤꯡ ꯐꯣꯡꯗꯣꯛꯅꯤꯡꯕ ꯂꯩ, ꯑꯣꯖꯥ? ꯑꯁꯦꯡꯕꯅꯤ, ꯃꯁꯤꯃꯛꯇꯤ ꯑꯩꯈꯣꯏꯒꯤ ꯁꯔꯀꯥꯔꯅ ꯄꯥꯏꯈꯠꯄꯤꯔꯛꯏꯕ ꯈꯣꯡꯊꯥꯡꯁꯤꯃꯛꯇꯤ ꯑꯩꯈꯣꯏ ꯃꯤꯌꯥꯝꯒꯤ, ꯑꯩꯈꯣꯏꯒꯤ ꯁꯤꯚꯤꯂꯤꯌꯟ ꯄꯣꯄꯨꯂꯦꯁꯟꯗ ꯌꯥꯝꯅ ꯅꯨꯡꯉꯥꯏꯕ, ꯁꯤꯡꯊꯥꯅꯤꯡꯉꯥꯏ ꯑꯣꯏꯅ ꯑꯐꯕ ꯊꯕꯛ ꯑꯃꯅꯤ ꯍꯥꯏꯅ ꯍꯥꯏꯖꯅꯤꯡꯉꯤ꯫ ꯑꯗꯨꯒ ꯃꯁꯤꯒꯤ ꯃꯇꯥꯡꯗ ꯑꯩꯈꯣꯏꯒꯤ ꯀꯝꯃꯨꯅꯤꯇꯤ ꯄꯨꯝꯅꯃꯛ, ꯑꯩꯈꯣꯏꯒꯤ ꯃꯈꯜ ꯁꯨꯅ ꯀꯝꯃꯨꯅꯤꯇꯤ ꯈꯨꯟꯗꯥ ꯂꯩꯇꯥꯃꯤꯟꯅꯔꯤꯕ, ꯑꯗꯨꯒ ꯑꯋꯥꯕ ꯏꯔꯥꯡꯁꯤꯅ ꯋꯥꯍꯜꯂꯕ ꯑꯩꯈꯣꯏꯒꯤ ꯒ꯭ꯔꯨꯞ ꯐꯨꯔꯨꯞ ꯄꯨꯝꯅꯃꯛꯀꯤ ꯃꯤꯍꯨꯠꯁꯤꯡꯅ ꯃꯁꯤꯗ ꯀꯣꯑꯣꯄꯔꯦꯁꯟ ꯄꯤꯔꯒ ꯑꯩꯈꯣꯏꯒꯤ ꯂꯥꯏꯁꯣꯟ ꯇꯤꯟꯁꯣꯟꯒ ꯃꯔꯤ ꯂꯩꯅꯕ ꯁꯤꯒꯨꯝꯕ ꯑꯩꯈꯣꯏꯒꯤ ꯁꯦꯡꯈ꯭ꯔꯕ ꯁꯤꯒꯨꯝꯕ ꯃꯟꯗꯤꯔ ꯃꯌꯥꯝꯁꯤꯡꯁꯦ ꯃꯁꯤꯗꯤ ꯉꯥꯛ ꯁꯦꯟꯅꯕ ꯍꯣꯠꯅꯕꯗ ꯑꯩꯈꯣꯏꯅꯁꯨ ꯃꯁꯤꯗꯤ ꯀꯣꯑꯣꯄꯔꯦꯁꯟ ꯄꯤꯐꯝ ꯊꯣꯛꯏ ꯍꯥꯏꯅ ꯑꯁꯨꯃꯥꯏꯅ ꯊꯝꯖꯒꯦ꯫ ꯐꯖꯕ ꯋꯥꯈꯜꯂꯣꯟꯅꯤ ꯑꯣꯖꯥꯅ ꯍꯥꯏꯕꯤꯔꯤꯕꯁꯤꯁꯨ꯫ ꯑꯣꯖꯥ, ꯃꯈꯥ ꯇꯥꯔꯛꯄꯗ ꯑꯩꯈꯣꯏꯒꯤ ꯃꯅꯤꯄꯨꯔꯒꯤ ꯑꯣꯏꯕ ꯂꯣꯀꯦꯜꯒꯤ ꯄꯥꯎꯆꯦꯁꯤꯡꯗ ꯌꯥꯎꯔꯤꯕ ꯄꯥꯎꯁꯤꯡ ꯂꯧꯈꯠꯆꯔꯒ, ꯁꯉꯥꯏ ꯑꯦꯛꯁꯄ꯭ꯔꯦꯁꯀꯤ ꯄꯥꯎꯆꯦꯗꯒꯤ ꯂꯧꯈꯠꯆꯔꯒ, ꯑꯣꯖꯥ, ꯁꯔꯨꯗꯪ ꯑꯣꯏꯔꯕꯁꯨ ꯐꯪꯍꯜꯂꯨ ꯍꯥꯏꯅ ꯑꯃ ꯌꯥꯎꯔꯤ, ꯑꯣꯖꯥ꯫ ꯃꯁꯤ ꯍꯥꯏꯕꯗꯤ ꯑꯩꯈꯣꯏꯒꯤ ꯀꯥꯡꯂꯨꯞꯀꯤ ꯏꯔꯥꯡ ꯑꯁꯤꯅ ꯃꯔꯝ ꯑꯣꯏꯔꯒ ꯃꯤ ꯀꯌꯥ ꯑꯃ ꯃꯥꯡꯈꯤꯕ, ꯂꯩꯈꯤꯗꯕ ꯀꯌꯥ ꯑꯃ, ꯊꯋꯥꯏ ꯄꯣꯟꯊꯥ ꯄꯤꯈꯤꯕ ꯀꯌꯥ ꯑꯃ ꯌꯥꯎꯔꯦ, ꯑꯣꯖꯥ꯫ ꯃꯁꯤ ꯁꯔꯨꯇꯪ ꯑꯣꯏꯔꯕꯁꯨ ꯐꯪꯍꯜꯂꯨ ꯍꯥꯏꯅ ꯄꯦꯟꯗꯕꯒꯤ ꯈꯣꯜꯂꯥꯎ ꯑꯃꯒ ꯂꯣꯏꯅꯅ NPPꯁꯤꯅ ꯍꯥꯏꯔꯛꯂꯤ, ꯑꯣꯖꯥ꯫ ꯑꯗꯣ ꯃꯁꯤꯒꯤ ꯃꯇꯥꯡꯗꯁꯨ ꯑꯣꯖꯥꯒꯤ ꯑꯣꯏꯕ ꯃꯣꯠ ꯈꯔ ꯊꯝꯕꯤꯌꯨ, ꯑꯣꯖꯥ꯫ ꯃꯁꯤꯗꯅꯤ ꯌꯥꯝꯅ ꯏꯃꯣꯁꯅꯦꯜ ꯑꯣꯏꯕꯁꯦ꯫ ꯁꯔꯨꯗꯪ ꯑꯣꯏꯔꯕꯁꯨ ꯏꯆꯥꯒꯤ, ꯏꯅꯥꯎꯒꯤ, ꯏꯁꯨꯒꯤ, ꯑꯩꯒꯤ ꯏꯃꯨꯡ ꯃꯅꯨꯡꯒꯤ ꯃꯤꯑꯣꯏꯁꯤꯡꯗꯨꯒꯤ ꯐꯪꯍꯟꯕꯤꯌꯨ ꯍꯥꯏꯕ ꯄꯣꯠꯁꯦ, it's really emotional and unbearable꯫ ꯑꯗꯨꯒꯨꯝꯕ ꯑꯩꯈꯣꯏꯒꯤ ꯃꯤꯑꯣꯏꯕ ꯑꯃ ꯑꯣꯏꯅ ꯈꯥꯡꯕ ꯉꯝꯗꯕ, ꯂꯣꯏꯔꯀꯥꯟꯗ ꯐꯣꯡꯗꯣꯛꯂꯛꯄ ꯋꯥꯍꯩꯗꯨꯅꯤ ꯍꯥꯏꯅ ꯑꯗꯨꯃꯥꯏꯅ ꯊꯝꯖꯒꯦ꯫ ꯃꯁꯤꯗꯤ ꯇꯧꯐꯝ ꯊꯣꯛꯄꯅꯤ꯫ ꯁꯔꯀꯥꯔ ꯑꯃ, ꯂꯩꯉꯥꯛ ꯑꯃ ꯂꯩꯔꯒꯗꯤ ꯃꯗꯨꯕꯨ ꯉꯥꯛ ꯁꯦꯟꯕꯤꯔꯤꯕ ꯑꯊꯣꯔꯤꯇꯤ ꯑꯃ ꯑꯣꯏꯅ, ꯃꯄꯤ ꯃꯄꯥ ꯑꯃ ꯑꯣꯏꯅ, ꯃꯁꯤꯗꯤ ꯃꯤꯑꯣꯏꯕ ꯑꯃ ꯑꯣꯏꯅ ꯇꯧꯐꯝ ꯊꯣꯛꯄ ꯙꯔꯃꯅꯤ꯫ ꯃꯁꯤꯃꯛ ꯇꯧꯕ ꯉꯝꯗꯕ ꯍꯥꯏꯕꯁꯦ ꯑꯋꯥꯕꯅꯤ꯫ ꯑꯗꯨꯅ ꯃꯁꯦ ꯇꯧꯕꯤꯐꯝ ꯊꯣꯛꯏ, ꯇꯧꯐꯝ ꯊꯣꯛꯏ꯫ ꯃꯗꯨꯒꯤꯗꯃꯛꯇ ꯍꯦꯛ ꯉꯝꯕ ꯃꯈꯩ ꯈꯥꯛꯄ ꯂꯩꯇꯅ ꯏꯟ ꯅꯣ ꯇꯥꯏꯝ ꯃꯁꯤꯃꯗꯤ ꯑꯩꯈꯣꯏ ꯍꯣꯠꯅꯕꯤꯐꯝ ꯊꯣꯛꯏ ꯍꯥꯏꯗꯅ ꯍꯥꯏꯖꯒꯦ꯫ ꯑꯣꯖꯥ, ꯑꯩꯈꯣꯏ ꯍꯧꯖꯤꯛꯀꯤ ꯃꯣꯏꯅ ꯁꯔꯨꯗꯪ ꯑꯣꯏꯔꯕꯁꯨ ꯐꯪꯍꯟꯕꯤꯌꯣ ꯍꯥꯏꯔꯤꯕꯁꯦ, ꯐꯪꯗꯕ ꯀꯌꯥ ꯑꯃꯁꯨ ꯍꯧꯖꯤꯛ ꯑꯩꯈꯣꯏ ꯄꯥꯡꯈꯣꯡꯅ ꯇꯧꯔꯒ ꯃꯁꯥ ꯐꯪꯗ꯭ꯔꯕꯁꯨ ꯁꯥꯗꯨꯅ ꯈꯣꯠꯇꯨꯅ ꯄꯣꯠꯂꯣꯏꯕ ꯂꯥꯏꯒꯤ ꯊꯧꯔꯝ ꯀꯩꯀꯥ ꯇꯧꯈꯤꯕ ꯈꯣꯠꯈꯤꯕ ꯃꯌꯥꯝ ꯑꯃ ꯌꯥꯎꯔꯦ ꯑꯣꯖꯥ꯫ ꯑꯗꯣ ꯃꯁꯤ ꯄꯨꯝꯅꯃꯛꯁꯦ ꯑꯩꯈꯣꯏꯒꯤ ꯑꯣꯏꯕꯁꯨ, ꯍꯥꯏꯗꯤ ꯅꯥꯀꯟ ꯑꯅꯤꯃꯛꯇ, ꯀꯝꯃ꯭ꯌꯨꯅꯤꯇꯤ ꯑꯅꯤꯃꯛꯇꯁꯨ ꯅꯨꯡꯉꯥꯏꯕ ꯑꯃꯠꯇꯗꯤ ꯅꯠꯇꯦ ꯑꯣꯖꯥ꯫ ꯑꯗꯣ ꯃꯈꯥ ꯇꯥꯔꯛꯄꯗ ꯑꯣꯖꯥ, ꯑꯩꯈꯣꯏꯒꯤ ꯁꯅꯥ ꯂꯩꯕꯥꯛ ꯄꯥꯎꯆꯦꯗꯒꯤ ꯂꯧꯈꯠꯆꯔꯒ ꯑꯣꯖꯥ, ꯌꯨꯗ ꯂꯧꯕ ꯚꯦꯠ ꯍꯥꯏꯕꯗꯤ ꯚꯦꯂ꯭ꯌꯨ ꯑꯦꯗꯦꯗ ꯇꯦꯛꯁ ꯆꯥꯡ ꯍꯦꯟꯒꯠꯈ꯭ꯔꯦ, ꯌꯨ ꯌꯣꯟꯅꯕ ꯀꯣꯔꯄꯣꯔꯦꯁꯟ ꯂꯤꯡꯕ ꯌꯥꯈ꯭ꯔꯦ ꯍꯥꯏꯅ ꯑꯃ ꯌꯥꯎꯔꯤ ꯑꯣꯖꯥ꯫ ꯃꯁꯤꯒꯤ ꯃꯇꯥꯡꯗꯗꯤ ꯑꯣꯖꯥ ꯀꯔꯤ ꯀꯔꯤ ꯊꯝꯕꯤꯅꯤꯡꯉꯤ ꯑꯣꯖꯥ? ꯃꯁꯤꯒꯤ ꯃꯇꯥꯡꯁꯤ ꯁꯔꯀꯥꯔꯅ ꯄꯥꯏꯈꯠꯂꯛꯄ ꯍꯟꯗꯛꯀꯤ ꯊꯕꯛ ꯑꯁꯤꯒꯤ ꯃꯇꯥꯡꯁꯤꯗ ꯑꯩꯈꯣꯏꯅ ꯑꯦꯇꯦꯟꯁꯟ ꯄꯤꯕ ꯌꯥꯕꯁꯤ, ꯂꯤꯒꯦꯂꯥꯏꯁ ꯇꯧꯕꯤꯔꯤꯕ ꯑꯁꯤꯃꯗꯤ ꯐꯔꯦ, ꯌꯥꯝ ꯐꯔꯦ꯫ ꯑꯗꯨꯒ ꯃꯁꯤꯗ ꯑꯩꯈꯣꯏꯒꯤ ꯁꯣꯛꯍꯜꯂꯛꯀꯗꯧꯕ ꯋꯥꯐꯝꯁꯤꯡꯁꯦ ꯀꯗꯥꯏ ꯀꯗꯥꯏꯗ ꯂꯩꯔꯤꯕꯒꯦ ꯍꯥꯏꯕꯁꯤꯃꯁꯨ ꯈꯔ ꯆꯦꯛꯁꯤꯟꯅ ꯌꯦꯡꯕꯤꯕ ꯑꯃ ꯆꯪꯉꯤ ꯍꯥꯏꯕꯁꯤꯅ ꯑꯍꯥꯟꯕ ꯑꯩꯒꯤ ꯃꯣꯠ ꯑꯣꯏꯅ ꯊꯝꯖꯒꯦ꯫ ꯑꯗꯨꯒ ꯑꯩꯈꯣꯏꯅ ꯃꯁꯤꯗ ꯑꯩꯈꯣꯏꯅ ꯌꯥꯝ ꯆꯦꯛꯁꯤꯟꯒꯗꯕꯁꯤ ꯌꯨꯊ, ꯄꯥꯔꯇꯤꯀꯨꯂꯔꯂꯤ ꯌꯨꯊ ꯁꯦꯛꯁꯟ, ꯑꯗꯨꯒ ꯏꯟꯈꯠꯂꯛꯏꯕ ꯑꯉꯥꯡꯁꯤꯡꯁꯤꯗ ꯌꯨꯁꯤꯅ ꯃꯗꯨꯗ ꯄꯤꯔꯛꯀꯗꯕ ꯃꯥꯒꯤ ꯁꯥꯏꯠ ꯏꯐꯦꯛ, ꯅꯦꯒꯦꯇꯤꯚ ꯏꯝꯄꯦꯛ, ꯑꯗꯨꯒ ꯃꯁꯤꯅ ꯀꯝꯃꯨꯅꯤꯇꯤ ꯑꯃ ꯑꯩꯈꯣꯏꯒꯤ ꯀꯗꯥꯏ ꯐꯥꯎꯕ ꯁꯣꯛꯍꯜꯂꯛꯀꯗꯒꯦ ꯍꯥꯏꯕꯁꯤꯗꯤ ꯏꯃꯥ ꯃꯌꯥꯝ ꯑꯃꯅ ꯉꯁꯤ ꯐꯥꯎꯕꯗ ꯋꯥꯀꯠꯄ ꯂꯦꯞꯇ꯭ꯔꯤ꯫ ꯑꯗꯨꯒ ꯑꯩꯈꯣꯏꯒꯤ ꯑꯦꯁꯣꯁꯤꯌꯦꯁꯟ ꯃꯌꯥꯝ ꯑꯃ, ꯁ꯭ꯇꯨꯗꯦꯟ ꯕꯣꯗꯤꯁ ꯃꯌꯥꯝ ꯑꯃꯅ ꯉꯁꯤ ꯐꯥꯎꯕ ꯃꯁꯤꯒꯤ ꯄꯦꯟꯗꯕ, ꯌꯥꯅꯤꯡꯗꯕꯒꯤ ꯋꯥꯐꯝꯁꯦ ꯑꯩꯈꯣꯏ ꯊꯝꯂꯤꯕꯅꯤ꯫ ꯑꯗꯨꯕꯨ ꯒꯚꯔꯟꯃꯦꯟꯠꯅ ꯑꯣꯊꯣꯔꯤꯇꯤ ꯑꯃ ꯑꯣꯏꯅ ꯂꯧꯈꯠꯂꯛꯏꯕꯁꯤꯗ ꯃꯁꯤꯗ ꯑꯩꯈꯣꯏꯅ ꯌꯦꯡꯁꯤꯟꯕ ꯌꯥꯕ ꯋꯥꯐꯝꯗꯤ, ꯀꯣꯔꯄꯣꯔꯦꯁꯟ ꯑꯃ ꯂꯤꯡꯉꯒ ꯃꯁꯤꯒꯤ ꯏꯀꯣꯅꯣꯃꯤꯒꯤ ꯑꯣꯏꯕ ꯃꯤꯠꯌꯦꯡꯗ ꯐꯣꯀꯁ ꯇꯧꯔꯒ ꯂꯧꯈꯠꯂꯤꯕ ꯈꯣꯡꯊꯥꯡꯁꯤꯅ ꯁ꯭ꯃꯣꯜ ꯑꯦꯟ ꯃꯤꯗꯤꯌꯝ ꯏꯟꯇꯔꯄ꯭ꯔꯥꯏꯖꯦꯁ, ꯃꯁꯤꯗ ꯑꯩꯈꯣꯏ ꯀꯗꯥꯏ ꯐꯥꯎꯕ ꯆꯩꯊꯦꯡ ꯄꯤꯒꯗꯒꯦ, ꯃꯈꯣꯏꯁꯤ ꯀꯥꯟꯊꯣꯛꯑꯝꯃꯒ ꯆꯠꯈꯤꯒꯗ꯭ꯔꯥ, ꯅꯥꯊꯩꯕꯤꯔꯝꯒꯗ꯭ꯔꯥ ꯍꯥꯏꯕꯁꯤꯅ ꯍꯧꯖꯤꯛꯀꯤ ꯂꯩꯔꯤꯕ ꯈꯣꯡꯊꯥꯡꯁꯤꯗ ꯃꯁꯤ ꯌꯥꯝꯅ ꯅꯩꯅꯅꯤꯡꯉꯥꯏ ꯑꯣꯏ꯫ ꯑꯗꯨꯅ ꯁꯔꯀꯥꯔꯅ ꯁꯤꯒꯨꯝꯕꯁꯤ ꯈꯔ ꯀꯨꯞꯊꯅ ꯌꯦꯡꯕꯤꯕ ꯑꯃ ꯐꯒꯅꯤ ꯍꯥꯏꯕꯁꯤꯅ ꯑꯩ ꯑꯗꯨꯃꯥꯏꯅ ꯑꯩ ꯃꯣꯠ ꯊꯝꯖꯒꯦ꯫ ꯑꯣꯖꯥ, ꯑꯗꯣ ꯑꯩꯈꯣꯏ ꯉꯔꯥꯡ ꯆꯤꯐ ꯃꯤꯅꯤꯁꯇꯔꯅꯁꯨ ꯀꯦꯕꯤꯅꯦꯠ ꯃꯤꯐꯝ ꯑꯃ ꯐꯝꯃꯒ ꯑꯩꯈꯣꯏꯒꯤ ꯂꯩꯔꯤꯕ ꯌꯨꯠꯁꯤꯡꯁꯤꯗ ꯌꯨ ꯌꯣꯟꯕ ꯈꯣꯠꯄ ꯇꯧꯕꯁꯦ ꯆꯍꯤ 18 ꯐꯥꯎꯇꯪ, ꯆꯍꯤ 18ꯒꯤ ꯃꯊꯛꯇ ꯂꯩꯕꯈꯩꯗ ꯌꯥꯔꯝꯕ ꯑꯗꯨ ꯉꯔꯥꯡ ꯆꯍꯤ 25ꯒꯤ ꯃꯊꯛꯇ ꯂꯩꯕꯁꯤꯡꯗ ꯌꯨ ꯌꯣꯟꯕ, ꯂꯩꯕ ꯀꯩꯀꯥ ꯌꯥꯍꯟꯕꯁꯦ, ꯌꯥꯍꯜꯂꯨ ꯍꯥꯏꯅ ꯍꯥꯏꯈ꯭ꯔꯦ ꯑꯣꯖꯥ꯫ ꯑꯗꯣ ꯃꯁꯤꯒꯤ ꯃꯇꯥꯡꯗ ꯑꯣꯖꯥ ꯀꯔꯤ ꯑꯣꯏꯅ ꯊꯝꯕꯤꯅꯤꯡꯉꯤ? ꯁꯤꯃꯛꯇꯤ ꯑꯐꯕ ꯈꯨꯗꯝꯅꯤ ꯍꯥꯏꯅꯤꯡꯉꯤ꯫ ꯃꯔꯝꯗꯤ ꯆꯍꯤ ꯅꯧꯔꯤꯉꯩꯗ ꯇꯤꯟꯑꯦꯖ ꯒ꯭ꯔꯨꯞꯁꯦ ꯑꯩꯈꯣꯏꯅ 18, 19, ꯇꯤꯟ ꯇꯥꯕ ꯃꯇꯝꯁꯤꯗ, ꯑꯩꯈꯣꯏꯒꯤ ꯅꯧꯔꯤꯉꯩ ꯃꯇꯝꯁꯤꯗ ꯑꯩꯈꯣꯏꯒꯤ ꯌꯥꯔꯝꯃꯒꯗꯤ ꯃꯗꯨ ꯌꯥꯝꯅ ꯑꯋꯥꯕ ꯑꯣꯏꯔꯝꯒꯅꯤ꯫ ꯑꯗꯨꯕꯨ ꯍꯟꯗꯛꯀꯤ ꯈꯣꯡꯊꯥꯡꯁꯤꯃꯛꯇꯤ, ꯁꯔꯀꯥꯔꯅ ꯄꯥꯏꯈꯠꯂꯛꯏꯕ ꯈꯣꯡꯊꯥꯡꯁꯤꯃꯛꯇꯤ ꯆꯍꯤ 25 ꯐꯥꯎꯕꯗꯤ ꯌꯥꯗꯦ ꯍꯥꯏꯅ ꯑꯊꯤꯡꯕ ꯊꯝꯕꯁꯤꯃꯛꯇꯤ ꯑꯐꯕ ꯈꯨꯗꯝꯅꯤ ꯍꯥꯏꯅ ꯍꯥꯏꯖꯅꯤꯡꯉꯤ꯫ ꯑꯦꯛꯁꯀ꯭ꯌꯨꯁ ꯃꯤ꯫ ꯌꯥꯝ ꯅꯨꯡꯉꯥꯏꯕ ꯑꯣꯖꯥꯒꯤ ꯑꯣꯏꯕ ꯃꯣꯠ ꯑꯃꯁꯨ ꯊꯝꯕꯤꯔꯝꯃꯤ ꯑꯣꯖꯥ꯫ ꯉꯥꯛꯄꯤꯒꯅꯤ ꯃꯌꯥꯝ꯫ ꯑꯩꯈꯣꯏꯅ ꯁꯔꯀꯥꯔ ꯑꯃ ꯂꯩꯔꯒ ꯃꯇꯤꯡ ꯊꯣꯛꯄ ꯑꯩꯈꯣꯏꯒꯤ ꯍꯤꯔꯝꯁꯤꯗ ꯊꯕꯛ ꯈꯔ ꯇꯧꯔꯛꯄꯒꯤ ꯃꯅꯨꯡꯗ ꯍꯟꯗꯛꯀꯤ ꯈꯣꯡꯊꯥꯡꯁꯤꯗ ꯃꯔꯨꯑꯣꯏꯅ ꯈꯔ ꯅꯧꯔꯤꯕ ꯑꯉꯥꯡꯁꯤꯡꯒꯤ, ꯍꯥꯏꯕꯗꯤ ꯆꯍꯤ 18 ꯐꯥꯎꯕꯒꯤꯗꯒꯤꯅ ꯌꯥꯒꯅꯤ ꯍꯥꯏꯔꯝꯕꯗꯨꯒꯤ ꯃꯍꯨꯠꯇ 25 ꯐꯥꯎꯕ ꯍꯥꯏꯔꯛꯄꯁꯤꯗ ꯈꯤꯇꯪ ꯑꯦꯖ ꯂꯤꯃꯤꯠ ꯈꯔ ꯋꯥꯡꯈꯠꯂꯛꯄꯁꯦ, ꯄꯥꯔꯇꯤꯀꯨꯂꯔꯂꯤ ꯍꯧꯖꯤꯛ ꯑꯩꯈꯣꯏ ꯅꯩꯅꯔꯤꯕꯁꯦ ꯍꯤꯔꯝꯁꯤꯗꯅꯤ꯫ ꯑꯗꯨꯅ ꯃꯁꯤꯃꯛꯇꯤ ꯁꯔꯀꯥꯔꯒꯤ ꯑꯣꯏꯅ ꯌꯥꯝꯅ ꯑꯐꯕ ꯈꯣꯡꯊꯥꯡꯅꯤ ꯍꯥꯏꯕꯁꯤꯃꯗꯤ ꯑꯗꯨꯃꯥꯏꯅ ꯊꯝꯖꯅꯤꯡꯉꯤ꯫ ꯑꯣꯖꯥ, ꯑꯩꯈꯣꯏꯒꯤ ꯅꯦꯁꯅꯦꯜꯒꯤ ꯑꯣꯏꯕ ꯄꯥꯎꯁꯤꯡꯗ ꯂꯥꯛꯆꯔꯒ ꯑꯣꯖꯥ, ꯄꯥꯔꯂꯤꯌꯥꯃꯦꯟꯠꯀꯤ ꯁꯦꯀ꯭ꯌꯨꯔꯤꯇꯤ ꯊꯨꯒꯥꯏꯈꯤꯕꯒ ꯃꯔꯤ ꯂꯩꯅꯅ MP ꯀꯌꯥ ꯁꯁꯄꯦꯟ ꯇꯧꯈꯤꯕꯒꯤ ꯃꯥꯌꯣꯛꯇ ꯑꯣꯄꯣꯖꯤꯁꯟꯅ ꯄ꯭ꯔꯣꯇꯦꯁ ꯇꯧꯈ꯭ꯔꯦ ꯍꯥꯏꯅ ꯌꯥꯎꯔꯤ ꯑꯣꯖꯥ꯫ ꯃꯁꯤ ꯑꯩꯈꯣꯏꯒꯤ MP 14 suspend ꯇꯧꯈꯤꯕꯒꯤ ꯋꯥ ꯑꯃꯁꯨ ꯌꯥꯎꯔꯤ ꯑꯣꯖꯥ꯫ ꯃꯁꯤꯒꯤ ꯃꯇꯥꯡꯗ ꯈꯔ ꯊꯝꯕꯤꯌꯨ ꯑꯣꯖꯥ꯫ ꯃꯁꯤꯒꯤ ꯃꯇꯥꯡꯁꯦ it's very sensitive issue ꯑꯗꯨꯃꯥꯏꯅ ꯊꯝꯖꯒꯦ꯫ ꯑꯗꯨꯃꯛꯄꯨ ꯑꯩꯈꯣꯏꯅ ꯂꯥꯛꯏꯕ ꯋꯥꯐꯝꯁꯤꯗ ꯑꯩꯈꯣꯏꯅ ꯄ꯭ꯔꯖꯥ ꯑꯃ ꯑꯣꯏꯅ, ꯑꯗꯨꯒ ꯑꯩꯈꯣꯏꯒꯤ ꯂꯩꯕꯥꯛꯁꯤꯗ ꯑꯩꯈꯣꯏꯒꯤ ꯚꯥꯔꯠꯇ ꯂꯩꯕ ꯃꯤꯑꯣꯏ ꯑꯃ ꯑꯣꯏꯅ, ꯃꯤꯆꯝ ꯄ꯭ꯔꯖꯥ ꯑꯃ ꯑꯣꯏꯅ ꯑꯩꯈꯣꯏꯅ ꯃꯣꯠ ꯄꯤꯕ ꯇꯥꯔꯒꯗꯤ, ꯍꯟꯗꯛꯀꯤ ꯊꯣꯛꯈꯤꯕ ꯊꯧꯗꯣꯛꯁꯤꯗ ꯑꯩꯈꯣꯏꯅ ꯑꯦꯇꯦꯟꯁꯟ ꯄꯤꯕ ꯌꯥꯕ ꯑꯦꯔꯤꯌꯥ ꯈꯔ ꯂꯩ꯫ ꯃꯗꯨꯒꯤ ꯃꯅꯨꯡꯗ ꯃꯈꯣꯏꯅ ꯑꯩꯈꯣꯏꯒꯤ ꯄ꯭ꯔꯣꯇꯦꯁ ꯇꯧꯔꯤꯕ ꯃꯤꯁꯤꯡꯁꯤꯅ ꯁꯤꯖꯤꯟꯅꯕ ꯁ꯭ꯂꯣꯒꯥꯟꯁꯤꯡꯁꯦ ꯃꯁ꯭ꯋꯥꯏꯁꯤꯗ ꯑꯩꯈꯣꯏ ꯌꯦꯡꯕ ꯌꯥꯏ ꯍꯥꯏꯅ ꯈꯜꯂꯤ꯫ ꯈꯨꯗꯝ ꯑꯣꯏꯅ ꯃꯈꯣꯏꯅ ꯄꯤꯔꯛꯄꯗ "ꯖꯣꯏ ꯚꯥꯔꯠ, ꯖꯣꯏ ꯚꯤꯝ, ꯑꯗꯨꯒ ꯃꯤꯌꯥꯝꯗ ꯑꯣꯠꯄ ꯅꯩꯕ ꯌꯥꯅꯤꯡꯗꯦ ꯍꯥꯏꯕ ꯋꯥꯐꯝ ꯌꯥꯎꯔꯤ꯫ ꯑꯗꯨꯒ ꯃꯁꯤꯗ ꯑꯣꯠꯄ ꯅꯩꯕ ꯌꯥꯅꯤꯡꯗꯦ ꯍꯥꯏꯕ ꯋꯥꯐꯝꯁꯤꯒ ꯑꯩꯈꯣꯏꯅ ꯄꯨꯁꯤꯜꯂꯛꯑꯀꯥꯟꯗ, ꯄ꯭ꯔꯤꯊꯤꯕꯤꯒꯤ ꯇꯣꯉꯥꯟ ꯇꯣꯉꯥꯟꯕ ꯃꯐꯝꯁꯤꯡꯗ ꯆꯠꯊꯔꯤꯕ ꯃꯤꯍꯥꯠ ꯃꯤꯄꯨꯟ, ꯀ꯭ꯔꯥꯏꯝ, ꯑꯗꯨꯒ ꯏꯚꯟ ꯖꯦꯅꯣꯁꯥꯏꯠ ꯃꯥꯟꯕ ꯑꯩꯈꯣꯏꯒꯤ ꯑꯦꯔꯤꯌꯥ ꯈꯔ, ꯑꯩꯈꯣꯏꯅ ꯋꯥꯔ ꯀ꯭ꯔꯥꯏꯝ ꯇꯧꯕꯒꯤ ꯃꯌꯥꯝ ꯑꯃꯁꯨ ꯌꯥꯎꯔꯤ꯫ ꯁꯤꯒꯨꯝꯕꯁꯤꯡꯁꯤ ꯌꯥꯅꯤꯡꯗꯦ ꯍꯥꯏꯕꯒꯤ ꯃꯦꯁꯦꯖ ꯄꯨꯕ ꯑꯗꯨꯒꯨꯝꯕ ꯑꯃꯁꯨ ꯃꯥꯜꯂꯤ꯫ ꯅꯥꯀꯜ ꯑꯃꯔꯣꯝꯗꯅ ꯃꯗꯨꯗꯒꯤ ꯆꯤꯡꯁꯤꯜꯂꯛꯑꯒ ꯑꯩꯈꯣꯏ ꯍꯧꯖꯤꯛ ꯍꯧꯖꯤꯛꯁꯤ ꯃꯅꯤꯄꯨꯔꯁꯤ ꯍꯧꯖꯤꯛꯁꯤ ꯂꯥꯟꯕꯨꯡ ꯑꯣꯏꯔꯤꯕꯅꯤ꯫ ꯃꯅꯤꯄꯨꯔ ꯂꯥꯟꯕꯨꯡ ꯑꯣꯏꯔꯤꯕ ꯃꯇꯥꯡꯁꯤꯗ ꯃꯈꯣꯏꯒꯤ ꯁ꯭ꯂꯣꯒꯥꯟꯗꯁꯨ ꯃꯅꯤꯄꯨꯔꯗ ꯊꯣꯛꯏꯕ ꯀ꯭ꯔꯥꯏꯁꯤꯁ, ꯑꯗꯨꯒ ꯍ꯭ꯌꯨꯃꯦꯅꯤꯇꯦꯔꯤꯌꯟ ꯀ꯭ꯔꯥꯏꯁꯤꯁ, ꯚꯥꯏꯑꯣꯂꯦꯟꯁ, ꯀꯣꯟꯐ꯭ꯂꯤꯛ, ꯃꯁꯤꯒꯤ ꯃꯇꯥꯡꯗꯁꯨ ꯃꯈꯣꯏꯒꯤ ꯁ꯭ꯂꯣꯒꯥꯟꯗ ꯌꯥꯎꯔꯤ꯫ ꯑꯗꯨꯅ ꯑꯩꯈꯣꯏꯒꯤ ꯚꯥꯔꯠ ꯁꯔꯀꯥꯔꯒꯤ ꯑꯃꯠꯇ ꯉꯥꯏꯔꯕ ꯂꯦꯝꯖꯅꯤꯡꯉꯥꯏ ꯑꯣꯏꯕ ꯍꯥꯎꯁ ꯑꯃꯗ ꯃꯤꯐꯝ ꯆꯠꯊꯔꯤꯉꯩꯗ ꯑꯩꯈꯣꯏꯒꯤ ꯏꯟꯗꯤꯌꯥꯒꯤ ꯈ꯭ꯋꯥꯏꯗꯒꯤ ꯇꯣꯞ ꯄꯣꯖꯤꯁꯟꯗ ꯂꯩꯔꯤꯕ ꯏꯟꯗꯤꯌꯥꯒꯤ ꯑꯣꯅꯔꯦꯕꯜ ꯄ꯭ꯔꯥꯏꯝ ꯃꯤꯅꯤꯁꯇꯔꯅ ꯃꯅꯤꯄꯨꯔꯒꯤ ꯃꯔꯝꯗ ꯑꯩꯈꯣꯏꯒꯤ ꯉꯥꯡꯕꯤꯗꯅ ꯇꯨꯃꯤꯟꯅ ꯁꯥꯏꯂꯦꯟꯠꯂꯤ ꯑꯣꯕꯖꯥꯔꯕ ꯇꯧꯔꯒ ꯂꯩꯕ ꯍꯥꯏꯕꯁꯦ, it's very unfortunate moment. ꯑꯗꯨꯅ ꯁꯤꯒꯨꯝꯕꯒꯤ ꯉꯁꯤꯒꯤ ꯅꯩꯅꯕꯁꯤꯒꯤ ꯇꯥꯟꯖꯥꯁꯤꯒꯤ ꯈꯨꯗꯣꯡꯆꯥꯕ ꯂꯧꯖꯔꯒ, ꯅꯍꯥꯟꯒꯤ ꯑꯩꯈꯣꯏꯒꯤ ꯄ꯭ꯔꯣꯇꯦꯁꯇꯔꯁꯤꯡꯅꯁꯨ ꯑꯗꯨꯝ ꯁꯤꯖꯤꯟꯅꯔꯝꯕ, ꯃꯅꯤꯄꯨꯔꯗ ꯚꯥꯏꯑꯣꯂꯦꯟꯁ ꯇꯧꯔꯤꯕꯁꯤꯗ ꯃꯤꯠꯌꯦꯡ ꯆꯪꯒꯗꯕꯅꯤ, ꯃꯁꯤꯒꯤ ꯁꯥꯟꯇꯤ ꯄꯨꯔꯛꯀꯗꯕꯅꯤ, ꯑꯊꯨꯕ ꯃꯇꯝꯗ ꯋꯥꯈꯩ ꯄꯨꯔꯛꯀꯗꯕꯅꯤ ꯍꯥꯏꯕ ꯌꯥꯝꯅ ꯃꯤꯅꯤꯡꯐꯨꯜ ꯑꯣꯏꯕ ꯋꯥꯐꯝ ꯑꯃ ꯌꯥꯎꯕꯅꯤꯅ, ꯃꯇꯥꯡꯁꯤꯗ ꯍꯥꯎꯁꯀꯤ ꯑꯣꯅꯔꯦꯕꯜ ꯃꯦꯝꯕꯔꯁꯤꯡꯅꯁꯨ ꯃꯤꯠꯌꯦꯡ ꯆꯪꯕꯁꯤ ꯑꯩꯈꯣꯏ ꯈꯔꯒ ꯍꯦꯟꯅ ꯆꯪꯗꯅ, ꯑꯩꯈꯣꯏꯒꯤ ꯂꯩꯔꯤꯕ ꯁꯤꯆꯨꯋꯦꯁꯟꯁꯦ ꯌꯥꯝ ꯊꯨꯅ ꯑꯊꯨꯕ ꯃꯇꯝꯒꯤ ꯃꯅꯨꯡꯗ, ꯑꯇꯦꯟꯕ ꯃꯇꯝꯒꯤ ꯃꯅꯨꯡꯗ ꯋꯥꯔꯣꯏꯁꯤꯟ ꯑꯃ ꯄꯨꯔꯛꯅꯕ ꯍꯣꯠꯅꯕꯗ ꯚꯥꯔꯠꯀꯤ ꯄꯥꯔꯂꯥꯃꯦꯟꯗꯒꯤ ꯋꯥꯔꯦꯞ ꯂꯧꯕ, ꯑꯗꯣ ꯑꯈꯟꯅꯅ ꯏꯟꯗꯤꯌꯥꯒꯤ ꯑꯩꯈꯣꯏꯒꯤ ꯍꯣꯝ ꯃꯤꯅꯤꯁꯇꯔ, ꯑꯗꯨꯒ ꯑꯩꯈꯣꯏꯒꯤ ꯏꯚꯟ ꯗꯤꯐꯦꯟꯁ ꯃꯤꯅꯤꯁꯇꯔ, ꯑꯗꯨꯒ ꯂꯣꯏꯅꯅ ꯑꯣꯅꯔꯦꯕꯜ ꯄ꯭ꯔꯥꯏꯝ ꯃꯤꯅꯤꯁꯇꯔꯅ ꯑꯔꯖꯦꯟ ꯑꯦꯇꯦꯟꯁꯟ ꯆꯪꯕꯁꯦ, ꯅꯤꯗ ꯑꯣꯐ the ꯑꯋꯥꯔꯅꯤ ꯍꯥꯏꯕꯁꯦ ꯃꯅꯤꯄꯨꯔꯗ ꯂꯩꯔꯤꯕ ꯃꯤ ꯅꯠꯇꯗꯨꯅ ꯑꯇꯣꯞꯄ ꯁꯔꯀꯜꯗꯒꯤ ꯄꯤꯔꯛꯄꯁꯦ, ꯑꯁꯤꯒꯨꯝꯕ ꯇꯥꯟꯖꯥ ꯑꯃꯅꯤ꯫ ꯃꯤꯀꯞ ꯊꯣꯛꯑꯣ, ꯃꯤꯠꯇꯨ ꯄꯥꯡꯉꯣ, ꯅꯥꯗꯨ ꯁꯦꯡꯇꯣꯛꯑꯣ, ꯂꯣꯟ ꯉꯥꯡꯉꯣ, ꯑꯍꯤꯡꯕ ꯃꯤ ꯑꯣꯏꯔꯒꯗꯤ ꯋꯥ ꯉꯥꯡꯉꯣ ꯍꯥꯏꯕꯒꯤ ꯑꯗꯨꯒꯨꯝꯕ ꯑꯜꯇꯤꯃꯦꯇꯝ ꯑꯃ ꯄꯤꯕ ꯑꯥꯏ ꯑꯣꯄꯅꯤꯡ ꯏꯟꯁꯤꯗꯦꯟꯁ ꯑꯃ ꯑꯣꯏꯒꯗ꯭ꯔꯥ ꯍꯥꯏꯅ ꯑꯗꯨꯃꯥꯏꯅ ꯑꯩ ꯊꯝꯖꯒꯦ꯫ ꯌꯥꯝ ꯐꯖꯩ ꯑꯣꯖꯥꯅ ꯇꯥꯛꯄꯤꯔꯤꯕ ꯋꯥꯐꯝꯁꯤꯁꯨ꯫ ꯑꯣꯖꯥ, ꯃꯈꯥ ꯇꯥꯔꯛꯄꯗ ꯑꯩꯈꯣꯏꯒꯤ ꯏꯟꯇꯔꯅꯦꯁꯅꯦꯜꯒꯤ ꯄꯥꯎꯁꯤꯡꯗꯒꯤ ꯂꯧꯈꯠꯆꯔꯒ, ꯑꯩꯈꯣꯏꯒꯤ ꯁꯉꯥꯏ ꯑꯦꯛꯁꯄ꯭ꯔꯦꯁ ꯄꯥꯎꯆꯦꯗꯒꯤ ꯂꯧꯈꯠꯆꯔꯒ, ꯒꯥꯖꯥꯒꯤ ꯃꯥꯡ ꯇꯥꯛꯈꯤꯕ ꯃꯁꯛ ꯑꯣꯏꯕ ꯐꯤꯕꯝ, ꯌꯨꯀ꯭ꯔꯦꯟꯒ ꯆꯥꯡꯗꯝꯅꯕ ꯌꯥꯔꯣꯏ, ꯚ꯭ꯂꯥꯗꯤꯃꯤꯔ ꯄꯨꯇꯤꯟꯅ ꯍꯥꯏꯔꯤ꯫ ꯑꯣꯖꯥ, ꯃꯁꯤꯒꯤ ꯃꯇꯥꯡꯗꯁꯨ ꯈꯔ ꯊꯝꯕꯤꯌꯨ, ꯑꯣꯖꯥ꯫ Vladimir Putin, a man of guts, ꯑꯩꯗꯤ ꯑꯗꯨꯃꯥꯏꯅ ꯍꯥꯏꯖꯒꯦ꯫ But in terms of humanitarian crisisꯇ ꯃꯥꯅ ꯃꯥꯡꯍꯜꯂꯤꯕ, ꯇꯥꯍꯜꯂꯤꯕ ꯑꯗꯨꯒꯨꯝꯕꯁꯤꯡꯗꯨꯗꯤ ꯑꯩꯈꯣꯏꯅ it's not a matter of excuse. ꯃꯁꯤ ꯉꯥꯛꯄꯤꯐꯝ ꯊꯣꯛꯇꯦ꯫ ꯚ꯭ꯂꯥꯗꯤꯃꯤꯔ ꯄꯨꯇꯤꯟ ꯑꯣꯏꯒꯦꯔꯥ, ꯅꯠꯇ꯭ꯔꯒꯅ ꯑꯃꯦꯔꯤꯀꯥꯒꯤ ꯄ꯭ꯔꯦꯁꯤꯗꯦꯟ ꯑꯣꯏꯒꯦꯔꯥ, ꯏꯚꯟ ꯆꯥꯏꯅꯥꯒꯤ ꯄ꯭ꯔꯥꯏꯝ ꯃꯤꯅꯤꯁꯇꯔ ꯑꯣꯏꯒꯦꯔꯥ, ꯄ꯭ꯔꯦꯁꯤꯗꯦꯟ ꯑꯣꯏꯒꯦꯔꯥ, ꯋꯥꯠꯑꯦꯚꯔ, ꯍꯨꯑꯦꯚꯔ ꯏꯁ, ꯑꯗꯨꯅ ꯑꯩꯈꯣꯏꯒꯤ ꯃꯤꯑꯣꯏꯕ ꯁꯃꯥꯖꯗ ꯑꯣꯠꯄ ꯅꯩꯕ ꯍꯥꯏꯕ ꯄꯣꯠꯁꯤꯗꯤ ꯑꯩꯈꯣꯏ ꯌꯥꯅꯤꯡꯗꯦ꯫ ꯑꯗꯨꯅ ꯃꯁꯤꯗꯤ ꯁꯨꯡꯇꯧ ꯇꯧꯔꯣꯏꯗꯕꯅꯤ꯫ ꯑꯗꯨꯒ ꯁꯤꯒ ꯏꯔꯣꯏꯅꯅ ꯃꯍꯥꯛꯀꯤ ꯃꯆꯤꯟꯗꯒꯤ ꯊꯣꯛꯂꯛꯄꯗ ꯌꯨꯀ꯭ꯔꯦꯟ ꯑꯃꯁꯨꯡ ꯑꯩꯈꯣꯏ ꯌꯨꯀ꯭ꯔꯦꯟꯒꯤ ꯀ꯭ꯔꯥꯏꯁꯤꯁ, ꯑꯗꯨꯒ ꯅꯥꯀꯜ ꯑꯃꯔꯣꯝꯗ ꯒꯥꯖꯥꯗ ꯂꯩꯔꯤꯕ ꯑꯩꯈꯣꯏꯒꯤ ꯀꯣꯟꯐ꯭ꯂꯤꯛ ꯀ꯭ꯔꯥꯏꯁꯤꯁ, ꯑꯁꯤ ꯑꯅꯤꯁꯤꯗꯤ ꯆꯥꯡꯗꯝꯅꯕ ꯌꯥꯗꯦ ꯍꯥꯏꯕꯁꯤꯃꯗꯤ ꯑꯩ ꯏꯁꯥꯃꯛꯀꯤ ꯃꯣꯠ ꯑꯣꯏꯅ ꯄꯤꯖꯔꯒꯗꯤ, ꯑꯃꯗꯨꯅ, ꯍꯥꯏꯗꯤ ꯌꯨꯀ꯭ꯔꯦꯟꯒꯤꯁꯤꯅ ꯀꯟꯇ꯭ꯔꯤ ꯑꯅꯤꯒꯤ ꯑꯣꯏꯕ ꯄꯣꯠꯅꯤ ꯍꯥꯏꯕꯁꯤꯃꯗꯤ ꯃꯁꯤꯗꯤ ꯀꯛꯄ ꯌꯥꯔꯣꯏꯗꯕ ꯋꯥꯐꯝꯅꯤ ꯍꯥꯏꯖꯅꯤꯡꯉꯤ꯫ ꯑꯗꯣ ꯒꯥꯖꯥꯒꯤ ꯑꯣꯏꯕ ꯄꯣꯠꯁꯦ ꯀꯟꯇ꯭ꯔꯤ ꯑꯃ ꯑꯣꯏꯅ ꯑꯩꯈꯣꯏꯅ ꯎꯕ ꯌꯥꯔꯣꯏ꯫ ꯃꯁꯤꯗ ꯁꯤꯚꯤꯂꯤꯌꯟ ꯄꯣꯄꯨꯂꯦꯁꯟꯁꯦ ꯑꯩꯈꯣꯏꯅ ꯌꯥꯝꯅ ꯁꯣꯛꯄꯒꯤ ꯑꯩꯈꯣꯏꯅ ꯀꯣꯠ ꯇꯧꯔꯤ꯫ ꯍꯧꯖꯤꯛ ꯐꯥꯎꯕꯗ ꯑꯩꯈꯣꯏꯒꯤ ꯏꯟꯇꯔꯅꯦꯁꯅꯦꯜ ꯔꯦꯀꯣꯔꯠꯇꯒꯤ ꯄꯤꯅꯔꯤꯕ ꯗꯇꯥꯁꯤ ꯌꯦꯡꯕꯗ ꯃꯤ 18,600ꯀꯤ ꯃꯊꯛꯇ ꯍꯦꯟꯅ ꯁꯤꯈ꯭ꯔꯦ ꯍꯥꯏꯔꯤ꯫ ꯑꯗꯨꯒ ꯁꯤꯔꯤꯕ ꯃꯤꯁꯤꯡꯁꯤꯒꯤ ꯃꯅꯨꯡꯗ ꯈ꯭ꯋꯥꯏꯗꯒꯤ ꯍꯦꯟꯅ ꯑꯩꯈꯣꯏꯒꯤ ꯚꯜꯅꯔꯦꯕꯜ ꯒ꯭ꯔꯨꯞꯁꯦ ꯅꯨꯄꯤ ꯑꯃꯁꯨꯡ ꯑꯉꯥꯡꯅꯤ꯫ ꯈ꯭ꯋꯥꯏꯗꯒꯤ ꯏꯅꯣꯁꯦꯟ ꯑꯣꯏꯕ population, that means women and childrenꯅꯅꯦ꯫ ꯑꯗꯨ ꯑꯣꯏꯔꯒꯗꯤ ꯃꯁꯤꯗ ꯐꯣꯀꯁ ꯇꯧꯔꯛꯏꯕꯁꯤꯗꯤ it's war crime, ꯑꯗꯨꯒ ꯃꯁꯤꯗꯤ ꯖꯦꯅꯣꯁꯥꯏꯗꯅꯤ ꯍꯥꯏꯅꯤꯡꯉꯤ꯫ ꯑꯗꯨꯅ ꯃꯔꯝ ꯑꯣꯏꯔꯒ ꯃꯁꯤꯗꯤ ꯏꯟ ꯅꯣ ꯇꯥꯏꯝ ꯃꯁꯤꯗꯤ ꯑꯩꯈꯣꯏꯅ ꯑꯦꯇꯦꯟꯁꯟ ꯄꯤꯒꯗꯕꯅꯤ, ꯃꯁꯤꯗꯤ ꯈꯨꯗꯛꯇ ꯂꯦꯞꯀꯗꯕꯅꯤ꯫ ꯑꯗꯨꯃꯥꯏꯅ ꯃꯣꯠ ꯄꯤꯖꯅꯤꯡꯉꯤ꯫ ꯑꯣꯖꯥ, ꯌꯥꯝ ꯅꯨꯡꯉꯥꯏꯖꯩ ꯑꯣꯖꯥ, ꯉꯁꯤ ꯑꯩꯈꯣꯏꯒꯤ ꯁ꯭ꯇꯨꯗꯤꯑꯣꯁꯤꯗ ꯂꯦꯡꯁꯤꯟꯕꯤꯗꯨꯅ ꯑꯩꯈꯣꯏꯒꯤ ꯅ꯭ꯌꯨꯁ ꯑꯦꯅꯥꯂꯥꯏꯁꯤꯁ ꯑꯁꯤꯕꯨ ꯁꯔꯨꯛ ꯌꯥꯕꯤꯕꯒꯤꯗꯃꯛꯇ ꯑꯣꯖꯥꯕꯨ ꯍꯟꯅ ꯍꯟꯅ ꯊꯥꯒꯠꯄ ꯐꯣꯡꯗꯣꯛꯆꯔꯤ ꯑꯣꯖꯥ꯫ ꯃꯤꯠꯌꯦꯡ ꯇꯥꯕꯤꯔꯤꯕ ꯄꯨꯝꯅꯃꯛꯄꯨ ꯅꯣꯔꯠ ꯏꯁ ꯋꯤꯟꯗꯣꯅ ꯁꯟꯗꯣꯛꯆꯔꯤꯕ ꯅ꯭ꯌꯨꯁ ꯑꯦꯅꯥꯂꯥꯏꯁꯤꯁ ꯑꯁꯤ ꯃꯇꯥꯡ ꯑꯁꯤꯗ ꯂꯣꯏꯁꯤꯟꯖꯅꯕ ꯇꯥꯟꯖꯥ ꯑꯗꯨ ꯂꯧꯖꯔꯒ ꯀꯥꯏꯅꯅꯕ ꯌꯥꯊꯪ ꯅꯤꯖꯔꯤ꯫